ꯑꯩꯈꯣꯏ ꯍꯧꯖꯤꯛ ꯆꯪꯖꯔꯛꯂꯤꯕ ꯑꯁꯤ ꯈꯣꯡꯖꯣꯝ ꯂꯥꯡꯉꯊꯦꯜꯒꯤ ꯑꯩꯈꯣꯏꯒꯤ ꯍꯟꯗꯛꯀꯤ 18 ꯄꯣꯖꯤꯁꯟ ꯇꯥꯈ꯭ꯔꯕ ꯄꯨꯌꯥꯝ ꯕꯤꯁꯦꯁ ꯁꯤꯡ, ꯑꯗꯨꯒ ꯑꯄꯣꯛꯄꯒꯤ ꯃꯤꯡꯅ ꯄꯨꯌꯥꯝ ꯕꯤꯃꯣꯜ, ꯑꯗꯨꯒ ꯑꯄꯣꯛꯄꯤꯒꯤꯅ ꯄꯨꯌꯥꯝ ꯏꯕꯦꯝꯍꯜ, ꯂꯥꯡꯉꯊꯦꯜ ꯃꯃꯥꯡ ꯂꯩꯀꯥꯏꯗꯅꯤ ꯑꯩꯈꯣꯏꯅ ꯆꯪꯖꯔꯛꯏꯁꯦ꯫ ꯃꯈꯣꯏꯒꯤ ꯁꯪꯂꯦꯟꯗ ꯆꯪꯉꯒ ꯑꯩꯈꯣꯏ ꯃꯍꯩꯔꯣꯏ ꯑꯁꯤꯗ ꯄꯨꯛꯅꯤꯡ ꯊꯧꯒꯠꯆꯕ ꯑꯣꯏꯅ ꯂꯝꯗꯝ ꯑꯁꯤꯗ ꯂꯩꯔꯤꯕ ꯁꯥꯇ꯭ꯔꯁꯤꯡꯗ, ꯑꯗꯨꯒ ꯄꯣꯖꯤꯁꯟ ꯂꯦꯞꯄꯤꯕ ꯁꯥꯇ꯭ꯔꯅ ꯃꯇꯧ ꯀꯔꯝꯅ ꯍꯣꯠꯅꯔꯛꯏ ꯍꯥꯏꯕꯅꯆꯤꯡꯕꯁꯤꯡ ꯑꯩꯈꯣꯏ ꯋꯥꯍꯪ ꯍꯪꯖꯔꯛꯀꯦ꯫ ꯃꯌꯥꯝ ꯃꯤꯠꯌꯦꯡ ꯇꯥꯃꯤꯟꯅꯁꯤ꯫ ꯑꯍꯥꯟꯕꯃꯛꯇꯗ ꯂꯥꯛꯄꯤꯔꯤꯕ ꯗꯥꯏꯃꯟ ꯇꯤꯚꯤꯒꯤ ꯃꯤꯑꯣꯏ ꯈꯨꯗꯤꯡꯃꯛ ꯊꯥꯒꯠꯆꯕ ꯐꯣꯡꯗꯣꯛꯆꯔꯤ꯫ ꯑꯩꯒꯤ ꯃꯤꯡ ꯄꯨꯌꯥꯝ ꯕꯤꯖꯦꯁ, ꯕꯕꯥꯒꯤ ꯃꯤꯡꯅ ꯄꯨꯌꯥꯝ ꯕꯤꯃꯣꯜ, ꯃꯃꯥꯒꯤ ꯃꯤꯡꯅ ꯄꯨꯌꯥꯝ ꯏꯕꯦꯝꯍꯜ, ꯑꯗꯨꯒ ꯄꯨꯄꯨꯒꯤ ꯃꯤꯡꯅ ꯄꯨꯌꯥꯝ ꯏꯕꯣꯍꯜ꯫ ꯑꯩꯈꯣꯏ ꯏꯆꯤꯟ ꯏꯅꯥꯎ ꯑꯍꯨꯝꯅꯦ꯫ ꯏꯊꯛꯇ ꯏꯆꯦ ꯑꯃꯒ ꯏꯈꯥꯗ ꯏꯅꯥꯎ ꯑꯃꯒ ꯂꯩꯖꯩ꯫ ꯏꯆꯦꯒꯤ ꯃꯤꯡꯅ ꯄꯨꯌꯥꯝ ꯙꯅꯄ꯭ꯔꯤꯌꯥ, ꯏꯅꯥꯎꯒꯤ ꯃꯤꯡꯅ ꯄꯨꯌꯥꯝ ꯅꯤꯡꯊꯦꯝ ꯀꯧꯖꯩ꯫ ꯏꯆꯦꯁꯦ ꯍꯧꯖꯤꯛ KMC ꯀꯣꯂꯦꯖꯇ ꯑꯦꯟꯊ꯭ꯔꯣꯄꯣꯂꯣꯖꯤꯗ ꯒ꯭ꯔꯦꯖꯨꯑꯦꯁꯟ ꯇꯧꯔꯤ꯫ ꯑꯗꯨ ꯏꯅꯥꯎꯅ ꯁꯥꯏꯅꯤꯛ ꯑꯦꯀꯥꯗꯃꯤ ꯑꯩꯈꯣꯏ ꯈꯨꯜꯁꯤꯗ ꯂꯩꯕ ꯁ꯭ꯀꯨꯜꯗ ꯑꯩꯈꯣꯏꯅ ꯍꯥꯟꯅ ꯇꯝꯖꯔꯛꯄꯁꯤꯗ ꯀ꯭ꯂꯥꯁ 7 ꯀꯥꯖꯔꯤ꯫ ꯑꯩꯒꯤ ꯍꯥꯏ ꯁ꯭ꯀꯨꯜ ꯐꯥꯎꯗꯤ ꯑꯩ ꯁꯥꯏꯅꯤꯛ ꯑꯦꯀꯥꯗꯃꯤꯗ ꯇꯝꯖꯔꯦ꯫ ꯑꯗꯨꯒ ꯍꯥꯌꯔ ꯁꯦꯀꯦꯟꯗꯔꯤꯁꯦ ꯊꯧꯕꯥꯜ ꯀ꯭ꯔꯝꯗ ꯂꯩꯕ ꯄꯦꯔꯥꯗꯥꯏꯁ ꯏꯪꯂꯤꯁ ꯁ꯭ꯀꯨꯜꯗ ꯇꯝꯖꯔꯦ꯫ ꯄꯣꯖꯤꯁꯟꯁꯦ ꯃꯇꯝꯗꯨꯗꯗꯤ CGPA ꯆꯠꯈꯤꯕꯅꯤꯅ ꯀꯩꯅꯣꯗ ꯂꯥꯛꯑꯦ, CGPA grading point 9.83ꯗ ꯂꯥꯛꯆꯈꯤ꯫ ꯍꯥꯏꯔꯤꯕ ꯍꯥꯏ ꯁ꯭ꯀꯨꯜꯒꯤ ꯂꯥꯏꯐꯇꯨꯗ ꯑꯩꯈꯣꯏꯒꯤ ꯀ꯭ꯂꯥꯁ ꯑꯦꯛꯖꯥꯃꯤꯅꯦꯁꯟ ꯇꯧꯔꯛꯄ ꯃꯇꯝꯗ ꯄꯣꯖꯤꯁꯟ ꯍꯥꯏꯗꯤ ꯔꯦꯡꯛ 1, 2 ꯒꯥꯏꯗꯤ ꯑꯗꯨꯝ ꯇꯥꯕꯤꯔꯛꯄ꯭ꯔꯥ? ꯍꯥꯏ ꯁ꯭ꯀꯨꯜꯗ ꯑꯩꯁꯦ ꯍꯦꯛ ꯍꯧꯕꯗꯩ ꯍꯧꯅꯗꯤ ꯑꯩꯗꯤ ꯔꯦꯡꯛ ꯆꯟꯖꯕ ꯍꯥꯏꯗꯨꯗꯤ ꯑꯣꯏꯔꯛꯇꯦ꯫ ꯍꯧꯕꯗꯩ ꯍꯧꯅ ꯑꯩꯗꯤ ꯂꯥꯏꯔꯤꯛꯇꯤ ꯀꯌꯥ ꯈꯣꯏꯖꯪꯅꯗꯤ ꯍꯧꯔꯛꯇꯦ꯫ ꯑꯩꯅ ꯇꯣꯞ 10ꯐꯥꯎ ꯃꯅꯨꯡ ꯆꯟꯕ ꯍꯧꯔꯛꯄꯁꯦ ꯑꯩꯅ ꯀ꯭ꯂꯥꯁ 4ꯒꯤ ꯑꯩꯈꯣꯏ ꯇꯥꯔꯝ ꯑꯦꯛꯖꯥꯝ ꯆꯟꯕ ꯍꯧ ꯏꯍꯥꯟ ꯍꯥꯟꯅ ꯑꯩ ꯔꯦꯡꯛ 10 ꯇꯥꯖꯈꯤ꯫ ꯑꯗꯨꯒꯤ ꯃꯇꯨꯡꯗꯗꯤ ꯑꯗꯨꯝ ꯆꯟꯖꯔꯦ꯫ ꯑꯗꯨꯒ ꯀ꯭ꯂꯥꯁ 9ꯐꯥꯎ 2 ꯑꯗꯨꯝ ꯇꯥꯖꯩ꯫ ꯑꯣꯀꯦ꯫ 1ꯗꯒꯤ 10ꯗꯩꯅ 1 ꯇꯥꯖꯔꯦ꯫ ꯑꯗꯨ ꯃꯈꯥ ꯇꯥꯔꯛꯄꯗ ꯑꯩꯈꯣꯏꯒꯤ ꯁ꯭ꯀꯨꯜꯒꯤ ꯔꯤꯄ꯭ꯔꯖꯦꯟ ꯇꯧꯔꯒ ꯀꯔꯤ ꯀꯔꯤ ꯑꯩꯈꯣꯏꯒꯤ, ꯁꯝꯅ ꯍꯥꯏꯔꯕꯗ ꯀ꯭ꯋꯤꯖ ꯀꯝꯄꯤꯇꯤꯁꯟ, ꯃꯦꯠꯁꯀꯤ, ꯑꯗꯨꯒ ꯇꯣꯉꯥꯟ ꯇꯣꯉꯥꯟꯕ ꯀꯝꯄꯤꯇꯤꯁꯟ ꯀꯩꯀꯩꯗꯤ ꯁꯔꯨꯛ ꯌꯥꯕꯤꯔꯨꯕ꯭ꯔꯥ? ꯃꯅꯥ ꯐꯪꯕꯤꯔꯛꯄꯒꯗꯤ ꯌꯥꯎꯕꯤꯈ꯭ꯔꯕ꯭ꯔꯥ? ꯑꯩ ꯍꯥꯏ ꯁ꯭ꯀꯨꯜ ꯂꯥꯏꯐ ꯐꯥꯎꯕꯗꯤ ꯊꯣꯏꯗꯣꯛꯅꯗꯤ ꯆꯠꯆꯔꯨꯗꯦ꯫ ꯍꯥꯌꯔ ꯁꯦꯀꯦꯟꯗꯔꯤꯗ ꯀ꯭ꯋꯤꯖ ꯀꯝꯄꯤꯇꯤꯁꯟ ꯁ꯭ꯀꯨꯜꯒꯤ ꯊ꯭ꯔꯨꯗꯒꯤ ꯍꯦꯔꯤꯀꯣꯟꯅ ꯁꯤꯟꯕꯤꯕ ꯑꯃ ꯆꯠꯆꯔꯨꯏ꯫ ꯑꯗꯨ ꯈꯜꯂꯛꯆꯒꯦ, ꯀꯩꯅꯣꯗ, ꯀꯣꯟꯁꯣꯂꯦꯁꯟ ꯑꯣꯏꯅ ꯑꯗꯨꯝ ꯌꯥꯎꯖꯒꯦ꯫ ꯁꯥꯟꯅ ꯈꯣꯠꯅꯕꯗꯤ ꯑꯩ ꯊꯣꯏꯅꯗꯤ ꯆꯪꯁꯤꯜꯂꯨꯗꯦ, ꯑꯗꯨꯅ ꯃꯅꯥ ꯐꯪꯕꯕꯨꯗꯤ ꯂꯩꯇ꯭ꯔꯤꯗ꯫ ꯑꯗꯣ ꯁꯥꯟꯅꯕꯗ ꯏꯁꯥꯅ ꯄꯥꯝꯖꯕꯗꯤ ꯕꯣꯜꯒꯨꯝꯕ ꯑꯗꯨꯝ ꯁꯥꯟꯅꯖꯩ꯫ ꯁꯤꯗ ꯏꯃꯨꯡ ꯃꯅꯨꯡꯗ ꯏꯅꯥꯎꯅ ꯏꯍꯩ ꯇꯝꯃꯛꯄ ꯃꯇꯝꯗ ꯀꯔꯤ ꯀꯔꯤ ꯑꯋꯥꯕ ꯊꯦꯡꯅꯔꯛꯏ? ꯑꯋꯥꯕꯁꯤ ꯊꯣꯏꯗꯣꯛꯅꯕꯨꯗꯤ ꯑꯩꯉꯣꯟꯗꯕꯨꯗꯤ ꯑꯩ ꯏꯁꯥꯅꯗꯤ ꯍꯛꯊꯦꯡꯅꯅꯗꯤ ꯊꯦꯡꯅꯖꯔꯛꯇꯦ꯫ ꯃꯃꯥ ꯕꯕꯥꯅ ꯊꯣꯏꯅ ꯑꯩꯈꯣꯏꯗ ꯑꯗꯨꯒꯤ ꯃꯃꯤ, ꯋꯥꯕꯒꯤ ꯃꯃꯤꯗꯤ ꯎꯠꯄꯤꯗꯦꯕ꯫ ꯃꯣꯕꯥꯏꯜꯁꯦ ꯑꯗꯨꯃꯛ ꯅꯍꯥ ꯑꯣꯏꯔꯤꯕꯁꯤꯡ ꯑꯩꯈꯣꯏ ꯏꯔꯝꯗꯝꯁꯤꯗ ꯌꯥꯝ ꯀꯟꯅ ꯁꯤꯖꯤꯟꯅꯈꯠꯂꯛꯄ, ꯒꯦꯝ ꯑꯗꯨꯒ ꯇꯣꯉꯥꯟ ꯇꯣꯉꯥꯟꯕ ꯚꯤꯗꯤꯑꯣ ꯐꯤꯂꯝꯗ ꯑꯗꯨꯝ ꯃꯌꯥꯝ ꯑꯃ ꯌꯦꯡꯕ ꯌꯥꯎꯏ꯫ ꯀꯅꯥꯒꯨꯝꯕꯅ ꯂꯥꯏꯔꯤꯛꯀ ꯃꯔꯤ ꯂꯩꯅꯕꯁꯤꯡꯗ ꯑꯗꯨꯃꯛ ꯁꯤꯖꯤꯟꯅꯩ ꯍꯥꯏꯇꯥꯔꯦ꯫ ꯏꯅꯥꯎꯗꯤ ꯃꯣꯕꯥꯏꯜ ꯐꯣꯟꯁꯦ ꯁꯤꯖꯤꯟꯅꯕ ꯃꯇꯝꯗ ꯀꯔꯤꯒꯤ ꯃꯇꯥꯡꯗꯒ ꯍꯦꯟꯅ ꯁꯤꯖꯤꯟꯅꯩ? ꯑꯩꯗ ꯃꯣꯕꯥꯏꯜ ꯐꯣꯟ ꯁꯤꯖꯤꯟꯅꯕꯁꯦ ꯊꯣꯏꯗꯣꯛꯅ ꯑꯩ ꯀꯩꯅꯣꯒꯤꯗ ꯑꯌꯥꯝꯕ ꯖꯣꯕ ꯁꯔꯆ ꯇꯧꯕꯁꯦ, ꯖꯣꯕꯀꯤ ꯃꯇꯥꯡ ꯁꯔꯆ ꯇꯧꯕꯁꯦ ꯑꯗꯨ ꯁꯨꯝ ꯌꯦꯡꯖꯩ꯫ ꯑꯗꯨꯒ ꯊꯣꯏꯅ ꯑꯩ ꯏꯖꯨꯀꯦꯁꯟꯒꯤ ꯂꯝꯗꯕꯨꯗꯤ ꯍꯧꯖꯤꯛ ꯐꯥꯎꯕꯗꯤ ꯁꯤꯖꯤꯟꯅꯖꯕꯗꯤ ꯂꯩꯇ꯭ꯔꯤ꯫ ꯃꯈꯥ ꯇꯥꯔꯛꯄꯗ ꯍꯧꯖꯤꯛ ꯇꯥꯔꯤꯕ ꯄꯣꯖꯤꯁꯟ ꯑꯁꯤ ꯇꯥꯅꯕ ꯍꯣꯠꯅꯔꯛꯄꯗ ꯅꯣꯡꯃꯗ ꯂꯥꯏꯔꯤꯛ ꯄꯨꯡ ꯀꯌꯥ ꯂꯥꯏꯔꯤꯛ ꯄꯥꯔꯛꯏ? ꯃꯌꯥꯝꯗ ꯑꯃꯨꯛꯇꯪ ꯍꯥꯏꯕꯤꯌꯨ꯫ ꯇꯁꯦꯡꯅ ꯍꯥꯏꯔꯒꯗꯤ ꯑꯩ ꯍꯦꯛ ꯍꯧꯕꯗꯩ ꯍꯧꯅꯗꯤ ꯑꯩꯅ ꯂꯥꯏꯔꯤꯛ ꯄꯥꯕꯗ ꯑꯀꯛꯅꯕ ꯄꯨꯡꯗꯤ ꯊꯝꯗꯦ꯫ ꯆꯥꯎꯔꯥꯛꯅ ꯅꯣꯡꯃꯗ ꯄꯨꯡ 4ꯃꯨꯛꯇꯤ ꯁꯨꯝ ꯄꯥꯖꯩ꯫ ꯑꯗꯣ ꯑꯩꯒꯤ ꯑꯀꯛꯅꯕ ꯔꯨꯇꯤꯟꯗꯤ ꯊꯝꯃꯒꯗꯤ ꯄꯥꯕꯗꯤ ꯑꯣꯏꯗꯦ꯫ ꯑꯀꯛꯅꯕ ꯔꯨꯇꯤꯟꯗꯤ ꯊꯝꯗꯦ, ꯑꯗꯨꯕꯨ ꯅꯣꯡꯃꯗ ꯄꯨꯡ 4ꯃꯨꯛꯇꯪ ꯄꯥꯖꯩꯕꯀꯣ꯫ ꯑꯌꯥꯝꯕ ꯃꯇꯝꯗꯗꯤ ꯅꯨꯃꯤꯗꯥꯡꯒꯤ ꯃꯇꯝꯗ ꯑꯌꯥꯝꯕ ꯄꯥꯏ꯫ ꯑꯗ ꯀꯔꯤ ꯁꯕꯖꯦꯛꯇꯅꯒ ꯏꯍꯩ ꯍꯩꯅꯩ? ꯐꯤꯖꯤꯛꯁꯅ ꯅꯨꯡꯉꯥꯏ꯫ ꯍꯩꯅꯗꯕ ꯁꯕꯖꯦꯛꯁꯤꯅ ꯀꯔꯤ ꯑꯣꯏꯕꯤꯗꯣꯏꯅꯣ? ꯍꯩꯅꯗꯕ ꯁꯕꯖꯦꯛꯁꯤ ꯑꯩꯒꯤ ꯍꯥꯌꯔ ꯁꯦꯀꯦꯟꯗꯔꯤ ꯐꯥꯎꯒꯤ ꯑꯣꯏꯅꯗꯤ ꯑꯩ ꯀꯦꯃꯤꯁꯇ꯭ꯔꯤꯗ ꯑꯣꯔꯒꯥꯅꯤꯛꯀꯤ ꯁꯔꯨꯛꯁꯤꯃꯗꯤ ꯅꯨꯡꯉꯥꯏꯈꯤꯗ꯭ꯔꯦ꯫ ꯍꯦꯟꯅ ꯁꯣꯟꯕ ꯁꯕꯖꯦꯛꯁꯦ ꯑꯩꯈꯣꯏꯒꯤ ꯇ꯭ꯌꯨꯁꯟꯒꯤ ꯑꯣꯖꯥ ꯇꯥꯟꯅꯕ꯭ꯔꯥ, ꯁ꯭ꯀꯨꯜꯒꯤ ꯑꯣꯖꯥ ꯇꯥꯟꯅꯕ꯭ꯔꯥ, ꯀꯔꯝꯕ ꯑꯣꯖꯥ ꯇꯥꯟꯅꯔꯀꯥꯟꯗ ꯑꯗꯨꯝ ꯇꯥꯟꯅꯕꯤ? ꯑꯩ ꯁ꯭ꯀꯨꯜꯒꯤ ꯑꯣꯖꯥ ꯑꯗꯨꯝ ꯇꯥꯟꯅꯕꯤ꯫ ꯑꯗꯣ ꯀꯔꯤ ꯀꯔꯤ ꯁꯕꯖꯦꯛꯇꯤ ꯇ꯭ꯌꯨꯁꯟ ꯆꯠꯄꯤꯔꯛꯄ꯭ꯔꯥ, ꯇ꯭ꯌꯨꯁꯟ ꯆꯠꯄꯤꯔꯛꯇꯕ꯭ꯔꯥ? ꯁꯥꯏꯟꯁꯀꯤ ꯁꯕꯖꯦꯛ ꯑꯍꯨꯝꯒ ꯃꯦꯠꯁꯀ ꯇ꯭ꯌꯨꯁꯟ ꯆꯠꯆꯔꯦ꯫ ꯑꯩꯈꯣꯏ ꯕꯣꯔꯗꯤꯡꯗ ꯁꯨꯝ ꯇꯧꯖꯔꯦ ꯇ꯭ꯌꯨꯁꯟ꯫ ꯑꯩꯅ ꯍꯟꯗꯛ ꯁꯣꯏꯖꯈ꯭ꯔꯤꯁꯦ ꯏꯪꯂꯤꯁꯀ ꯐꯤꯖꯤꯛꯁꯀꯗ ꯈꯔ ꯑꯣꯏꯒꯅꯤ꯫ ꯁꯤꯗ ꯑꯩꯁꯦ ꯁꯕꯖꯦꯛ ꯈꯤꯇꯪ ꯅꯨꯡꯉꯥꯏꯖꯈꯤꯗꯦꯕ, ꯑꯗꯨꯒꯤꯗ ꯁꯤꯒꯤ ꯑꯁꯣꯏꯕꯁꯤꯅ ꯑꯣꯏꯗꯣꯏꯅꯦ꯫ ꯑꯩ ꯄꯥꯕꯗ ꯈꯔ ꯋꯥꯠꯈꯤꯕ, ꯑꯗꯨꯒ ꯑꯩ ꯃꯇꯝꯁꯨ ꯈꯤꯇꯪ ꯈꯨꯌꯧꯅꯈꯤ꯫ ꯂꯝꯗꯝ ꯑꯁꯤꯗ ꯍꯧꯖꯤꯛ IDPꯁꯤꯡꯗ ꯂꯩꯔꯤꯕ ꯏꯆꯤꯟ ꯏꯅꯥꯎꯁꯤꯡꯒꯤꯗꯃꯛ ꯃꯔꯤ ꯂꯩꯅꯕꯁꯤꯡꯗ ꯀꯔꯤ ꯍꯥꯏꯕꯤꯅꯤꯡꯉꯤ? IDPꯗ ꯍꯥꯏꯖꯅꯤꯡꯕꯁꯦ, ꯇꯁꯦꯡꯅ ꯏꯁꯥꯒꯤ ꯂꯥꯏꯕꯛꯇ ꯇꯝꯃꯕꯅꯤꯅ ꯑꯩꯈꯣꯏ ꯏꯁꯥꯅ ꯊꯣꯛꯏꯕ ꯊꯧꯗꯣꯛꯇꯣ ꯉꯝꯅꯕꯗꯤ ꯊꯦꯡꯅꯕꯗꯤ ꯇꯥꯕꯅꯦ꯫ ꯑꯗꯨꯒ ꯇꯨꯡꯗ ꯂꯥꯛꯄꯗꯁꯨ ꯑꯩꯈꯣꯏ ꯅꯤꯡꯍꯟꯅꯗꯅ ꯍꯣꯠꯅꯃꯤꯟꯅꯈꯤꯁꯦ꯫ ꯁꯣꯏꯗꯅꯗꯤ ꯁꯣꯂꯨꯁꯟ ꯑꯃꯗꯤ ꯄꯨꯔꯛꯈꯤꯅꯤ ꯍꯥꯏꯕꯗꯨ ꯍꯥꯏꯖꯅꯤꯡꯉꯤ꯫ ꯇ꯭ꯔꯣꯡꯂꯥꯎꯕꯤꯗ ꯑꯉꯥꯡ ꯑꯅꯤ ꯂꯩꯖꯈꯤꯗꯕꯗꯣ ꯌꯥꯝ ꯅꯨꯡꯉꯥꯏꯖꯗꯦ꯫ ꯑꯗꯨꯒ ꯑꯉꯥꯡ ꯑꯅꯤꯗꯨꯒꯤ ꯃꯇꯥꯡꯗ ꯀꯦꯁ ꯄꯥꯏꯈꯠꯄ ꯈꯣꯠꯄ ꯑꯗꯨꯒꯨꯝꯕꯁꯤꯡꯗꯣ ꯏꯃꯤꯗꯤꯌꯦꯠ ꯑꯦꯛꯁꯟ ꯑꯣꯏꯅ ꯂꯧꯈꯠꯆꯅꯤꯡꯉꯦ꯫ ꯑꯗꯨꯒ ꯁꯔꯀꯥꯔꯅꯁꯨ ꯇꯁꯦꯡꯅ ꯄ꯭ꯔꯖꯥ ꯃꯌꯥꯝꯗ ꯐꯣꯡꯅ ꯑꯗꯨꯝ ꯌꯥꯝꯅ ꯀ꯭ꯂꯤꯌꯥꯔ ꯑꯣꯏꯕ ꯁꯣꯂꯨꯁꯟ ꯄꯨꯍꯟꯅꯤꯡꯉꯦ꯫ ꯑꯗꯨꯒ ꯖꯤꯑꯣꯄꯣꯂꯤꯇꯤꯛꯁꯁꯤꯡꯁꯦ ꯅꯥꯊꯩꯔꯒ ꯄꯤꯁ ꯇꯣꯛ ꯇꯧꯍꯟꯖꯅꯤꯡꯉꯦ꯫ ꯑꯗꯨꯕꯨ ꯏꯅꯥꯎ ꯀꯔꯤ ꯇꯧꯒꯦ ꯈꯟꯕꯤꯔꯤ? ꯏꯅꯥꯎꯒꯤ ꯑꯦꯝ ꯑꯦꯟ ꯑꯣꯕꯖꯦꯛ ꯀꯔꯤꯅꯣ? ꯑꯩ ꯑꯦꯝ ꯑꯦꯟ ꯑꯣꯕꯖꯦꯛꯁꯤ ꯄꯤꯛꯏꯉꯩꯗꯩ ꯍꯧꯅꯗꯤ ꯑꯩ ꯑꯥꯔꯝ ꯐꯣꯔꯁꯇ ꯊꯕꯛ ꯇꯧꯕ ꯍꯥꯏꯅꯗꯤ ꯑꯗꯨꯝ ꯄꯥꯝꯖꯔꯛꯑꯦ꯫ ꯑꯗꯣ ꯏꯟꯗꯤꯌꯟ ꯑꯥꯔꯃꯤꯗ ꯖꯣꯏꯟ ꯇꯧꯕꯗꯤ ꯄꯥꯝꯃꯦ꯫ ꯁꯣꯏꯗꯅ ꯑꯣꯏꯕ ꯑꯣꯏꯁꯅꯨ, ꯃꯥꯏ ꯄꯥꯛꯄ ꯑꯣꯏꯁꯅꯨ, ꯏꯃꯥ ꯏꯄꯥꯒꯤ ꯅꯤꯡꯕ ꯊꯨꯡꯕ ꯑꯣꯏꯔꯁꯅꯨ꯫ ꯍꯥꯏꯕ ꯇꯥꯔꯦ, ꯄꯨꯌꯥꯝ ꯕꯤꯖꯦꯁꯅ ꯁꯤꯒꯤ ꯊꯥꯛꯁꯦ 18 ꯄꯣꯖꯤꯁꯟ ꯇꯥꯔꯛꯈ꯭ꯔꯕꯁꯤꯗ ꯀꯅꯥꯗ ꯀ꯭ꯔꯦꯗꯤꯠ ꯄꯤꯕꯤꯅꯤꯡꯉꯤ? ꯀ꯭ꯔꯦꯗꯤꯠꯁꯦ ꯃꯃꯥ ꯕꯕꯥ, ꯑꯗꯒꯤ ꯄꯨꯄꯨꯁꯤꯡ, ꯑꯩꯈꯣꯏꯒꯤ ꯏꯆꯤꯟ ꯏꯅꯥꯎꯁꯤꯡ, ꯑꯗꯒꯤ ꯑꯩꯕꯨ ꯍꯦꯛ ꯈꯨꯠ ꯄꯥꯏ ꯇꯥꯛꯄꯤꯔꯛꯄ ꯑꯩꯒꯤ ꯑꯣꯖꯥꯁꯤꯡ, ꯑꯗꯒꯤ ꯑꯩꯒꯤ ꯐꯦꯃꯤꯂꯤ ꯃꯦꯝꯕꯔꯁꯤꯡ, ꯑꯩꯒꯤ ꯂꯣꯀꯦꯂꯤꯇꯤꯒꯤ ꯃꯤꯑꯣꯏꯁꯤꯡ, ꯑꯗꯒꯤ ꯑꯩꯒꯤ ꯃꯔꯨꯞꯁꯤꯡꯗ ꯄꯤꯖꯅꯤꯡꯉꯦ꯫ ꯃꯣꯏ ꯌꯥꯎꯗ꯭ꯔꯒꯗꯤ ꯑꯩ ꯉꯁꯤ ꯌꯧꯔꯤꯁꯦ ꯌꯧꯔꯝꯗꯕꯁꯨ ꯌꯥꯏ꯫ ꯏꯆꯦꯁꯦ ꯑꯌꯥꯝꯕꯗ ꯑꯩꯉꯣꯟꯗ ꯁꯨꯝ ꯑꯦꯗꯚꯥꯏꯁꯀꯨꯝꯕ ꯄꯤꯕ, ꯑꯗꯨ ꯑꯌꯥꯝꯕ ꯇꯧꯋꯦ꯫ ꯑꯩꯈꯣꯏꯅ ꯍꯧꯖꯤꯛ ꯑꯃꯨꯛ ꯋꯥꯔꯤ ꯁꯥꯖꯒꯗꯧꯔꯤꯕꯁꯤ ꯕꯤꯁꯦꯁꯀꯤ ꯑꯄꯣꯛꯄꯅꯤ ꯍꯥꯏꯇꯥꯔꯦ꯫ ꯃꯤꯡ ꯑꯃꯨꯛꯇꯪ ꯍꯥꯏꯕꯤꯌꯨ꯫ ꯑꯩꯒꯤ ꯃꯤꯡ ꯄꯨꯌꯥꯝ ꯕꯤꯃꯣꯜ꯫ ꯑꯉꯥꯡꯁꯦ ꯀꯌꯥ ꯑꯣꯏꯕꯤꯗꯣꯏꯅꯣ, ꯏꯆꯥꯁꯦ? ꯑꯩ ꯑꯉꯥꯡ ꯑꯍꯨꯝꯅꯤ꯫ ꯑꯉꯥꯡ ꯑꯍꯨꯝ꯫ ꯅꯨꯄꯤ ꯑꯃ, ꯅꯨꯄꯥ ꯑꯅꯤ꯫ ꯅꯨꯄꯥ ꯑꯅꯤ꯫ ꯑꯇꯣꯝꯕꯗꯨꯗꯤ ꯀ꯭ꯂꯥꯁ 7ꯇ ꯀꯥꯖꯔꯤ꯫ ꯑꯉꯥꯡ ꯑꯍꯨꯝ ꯂꯥꯏꯔꯤꯛ ꯇꯝꯍꯜꯂꯛꯄ ꯍꯥꯏꯕꯁꯤ ꯏꯃꯨꯡ ꯃꯅꯨꯡꯗꯗꯤ ꯀꯔꯤ ꯀꯔꯤ ꯑꯋꯥꯕ ꯈꯨꯗꯣꯡꯊꯤꯕ ꯀꯔꯤ ꯀꯔꯤ ꯊꯦꯡꯅꯕꯤꯔꯛꯏ? ꯑꯋꯥꯕꯁꯤ ꯇꯁꯦꯡꯅ ꯍꯥꯏꯔꯒꯗꯤ ꯑꯩ ꯏꯁꯥꯁꯦ ꯂꯧꯃꯤꯅꯦ꯫ ꯂꯧꯃꯤ ꯑꯣꯏꯅ ꯂꯩꯖꯕꯅꯦ꯫ ꯑꯗꯨꯝ ꯂꯧꯗ ꯐꯥꯝ ꯅꯨꯡ ꯈꯔ ꯇꯧꯖꯔꯒꯀꯣ, ꯑꯗꯨꯃꯥꯏꯅ ꯂꯩꯖꯕꯅꯦ꯫ ꯑꯗꯣ ꯑꯉꯥꯡ ꯃꯈꯩꯁꯤꯅ ꯃꯣꯏꯅ ꯁꯨꯝ ꯂꯥꯏꯔꯤꯛꯇ ꯈꯔ ꯍꯣꯠꯅꯅꯤꯡꯕ ꯋꯥꯈꯜꯁꯨ ꯎꯕꯗ ꯑꯩꯈꯣꯏꯁꯨ ꯌꯥꯝ ꯀꯟꯅ ꯁꯣꯏꯕ ꯌꯥꯗꯦꯅ ꯈꯜꯂꯒ ꯑꯩꯈꯣꯏꯁꯨ ꯀꯟꯅ ꯍꯣꯠꯅꯖꯕ ꯍꯥꯏꯇꯥꯔꯦ꯫ ꯑꯗꯣ ꯃꯈꯥ ꯇꯥꯕꯁꯤꯁꯨ ꯃꯣꯏꯅ ꯑꯄꯥꯝꯕ ꯑꯦꯝꯗꯨꯗ ꯑꯩꯈꯣꯏꯁꯨ ꯑꯉꯝꯕ ꯃꯈꯩ ꯍꯣꯠꯅꯔꯒ ꯑꯗꯨꯃꯥꯏꯅ ꯇꯧꯒꯦꯅ ꯈꯟꯖꯔꯤ꯫ 18 ꯄꯣꯖꯤꯁꯟ ꯇꯥꯔꯛꯄꯁꯤꯗ ꯀꯔꯤ ꯀꯔꯤ ꯐꯥꯎꯕꯤ? ꯑꯉꯥꯡꯅ 18 ꯄꯣꯖꯤꯁꯟ ꯂꯧꯖꯔꯛꯄꯁꯦ ꯑꯩ ꯋꯥꯈꯜꯗ ꯍꯥꯏꯅꯤꯡꯉꯥꯏ ꯂꯩꯇꯅ ꯍꯔꯥꯎꯕ ꯄꯣꯛꯆꯩ꯫ ꯃꯔꯝꯗꯤ ꯑꯩꯈꯣꯏꯅ ꯋꯥꯅ ꯂꯧꯃꯤ ꯑꯣꯏꯅ ꯂꯩꯖꯔꯒ ꯑꯉꯥꯡꯅ ꯁꯨꯃꯥꯏꯅ ꯇꯧꯔꯛꯄ ꯍꯥꯏꯕꯁꯤ ꯍꯥꯏꯅꯤꯡꯉꯥꯏ ꯂꯩꯇꯅ ꯈꯪꯗꯦ ꯀꯩ ꯍꯥꯏ, ꯌꯥꯝ ꯅꯨꯡꯉꯥꯏꯕ ꯄꯣꯛꯆꯩ꯫ ꯑꯦꯗꯃꯤꯁꯟ ꯀꯩꯀꯩ ꯇꯧꯔꯛꯄ, ꯑꯗꯒꯤ ꯊꯥꯒꯤ ꯃꯣꯏꯒꯤ ꯐꯤ ꯊꯤꯕ ꯈꯣꯠꯄ ꯇꯧꯕꯗꯤ ꯑꯩꯈꯣꯏꯅ ꯐꯥꯝ ꯅꯨꯡ ꯇꯧꯕꯅꯤꯅ ꯉꯝꯅꯅꯕ ꯉꯝꯅꯕ ꯁꯨꯝ ꯍꯣꯠꯅꯖꯩ ꯍꯥꯏꯇꯥꯔꯦ꯫ ꯍꯥꯏꯗꯤ ꯃꯅꯥ ꯃꯁꯤꯡ ꯑꯗꯒꯤ ꯏꯪꯈꯣꯜ ꯁꯪꯒꯣꯜꯗ ꯑꯩꯈꯣꯏ ꯉꯝꯅꯅꯕ ꯍꯣꯠꯅꯖꯩ꯫ ꯑꯉꯥꯡꯁꯤꯒꯤ ꯑꯦꯗꯃꯤꯁꯟꯒꯤ ꯇ꯭ꯌꯨꯁꯟꯒꯤꯗꯤ ꯍꯣꯏ, ꯊꯣꯏꯗꯣꯛꯅ ꯑꯋꯥꯕꯗꯤ ꯃꯥꯌꯣꯛꯅꯗꯦ꯫ ꯃꯔꯝꯗꯤ ꯀꯩꯅꯣ ꯍꯥꯏꯕꯗ ꯃꯥꯅ ꯈꯣꯡꯖꯣꯝ ꯁꯥꯔꯀꯜꯒꯤ ꯑꯣꯏꯅ ꯁꯨꯝ ꯇꯣꯞ ꯇꯥꯔꯛꯄꯅꯤꯅ ꯃꯥꯅ ꯁꯨꯝ ꯈꯣꯡꯖꯣꯝ ꯁꯥꯔꯀꯜꯒꯤꯀꯣ? ꯈꯣꯡꯖꯣꯝ ꯁꯥꯔꯀꯜꯒꯤ ꯑꯣꯏꯅ꯫ ꯑꯗꯨ ꯇꯥꯔꯛꯄꯗꯨꯗ ꯁꯨꯝ ꯑꯣꯖꯥꯁꯤꯅ ꯅꯨꯡꯁꯤꯕꯤꯗꯅ, ꯑꯗꯒꯤ ꯃꯥ ꯁ꯭ꯀꯣꯂꯥꯔꯁꯤꯞ ꯐꯪꯕ, ꯑꯗꯨꯅ ꯁꯨꯝ ꯃꯦꯟꯇꯦꯟ ꯇꯧꯔꯒ, ꯑꯗꯨꯒꯤ ꯃꯇꯥꯡꯗꯗꯤ ꯊꯣꯏꯗꯣꯛꯅ ꯑꯋꯥꯕꯗꯤ ꯂꯩꯈꯤꯗ꯭ꯔꯦ꯫ ꯑꯩꯒꯤ ꯃꯤꯡ ꯄꯨꯌꯥꯝ ꯏꯕꯦꯝꯃ꯫ ꯃꯥꯁꯦ ꯇꯨꯏꯁꯟ ꯆꯠꯄ ꯈꯣꯠꯄꯁꯦ ꯑꯉꯥꯡ ꯑꯣꯏꯔꯤꯉꯩ ꯃꯇꯝꯗꯗꯤ ꯈꯔ ꯑꯗꯨꯝ ꯋꯥꯔꯛꯑꯦ꯫ ꯍꯥꯏꯗꯤ ꯑꯩꯈꯣꯏꯅ ꯍꯥꯏꯕꯁꯤ ꯌꯥꯔꯛꯈꯤꯗꯦ꯫ ꯑꯗꯨꯒ ꯈꯔ ꯆꯥꯎꯔꯛꯑꯀꯥꯟꯗꯗꯤ ꯑꯗꯨꯝ ꯃꯁꯥꯅ ꯈꯪꯅ ꯑꯗꯨꯝ ꯆꯠꯈ꯭ꯔꯦ꯫ ꯃꯥꯗꯤ ꯅꯣꯡꯃꯁꯨ ꯀꯨꯏꯅ ꯍꯦꯛ ꯄꯥꯕꯁꯨ ꯂꯩ, ꯑꯗꯒꯤ ꯃꯇꯝ ꯉꯥꯏꯍꯥꯛꯇꯪ ꯄꯥꯔꯒ ꯁꯠ ꯇꯣꯛꯈꯤꯕꯁꯨ ꯂꯩ꯫ ꯑꯗꯨꯒ ꯑꯩꯈꯣꯏꯅꯗꯤ ꯂꯥꯏꯔꯤꯛ ꯄꯥꯎ, ꯂꯥꯏꯔꯤꯛ ꯄꯥꯎꯅ ꯍꯥꯏ꯫ ꯑꯗ ꯃꯥꯅ ꯄꯥꯅꯤꯡꯗꯅ ꯄꯥꯕꯁꯦ ꯈꯪꯕ ꯋꯥꯠꯂꯦ, ꯑꯗꯨꯒ ꯄꯥꯅꯤꯡꯉꯒ ꯉꯥꯏꯍꯥꯛꯇꯪ ꯄꯥꯕꯗꯨꯅ ꯍꯦꯜꯂꯦꯅ ꯍꯥꯏ꯫ ꯑꯗꯣ ꯃꯈꯥ ꯇꯥꯔꯛꯄꯗ, ꯂꯣꯏꯔꯛꯄꯗ ꯑꯩꯈꯣꯏꯒꯤ ꯂꯝꯗꯝ ꯑꯁꯤꯗ ꯂꯩꯔꯤꯕ ꯃꯃꯥ ꯃꯄꯥ ꯑꯣꯏꯕꯁꯤꯡꯗ ꯃꯆꯥ ꯑꯣꯏꯕꯁꯤꯡꯅ ꯃꯍꯩ ꯃꯁꯤꯡ ꯇꯝꯃꯛꯄꯗ ꯀꯔꯤ ꯀꯔꯤ ꯄꯥꯎꯖꯦꯜ ꯄꯤꯕꯤꯅꯤꯡꯉꯤ, ꯊꯝꯕꯤꯌꯨ꯫ ꯃꯆꯥ ꯑꯣꯏꯕꯁꯤꯡꯁꯦ ꯑꯃꯁꯨ ꯑꯃꯁꯨ ꯈꯨꯗꯤꯡꯃꯛ ꯂꯣꯏꯅ ꯑꯐꯕ ꯉꯥꯛꯇ ꯑꯣꯏꯍꯟꯅꯤꯡꯉꯦ꯫ ꯃꯃꯥ ꯃꯄꯥꯁꯤꯡꯁꯨ ꯃꯆꯥꯁꯤꯡꯁꯤ ꯍꯥꯛꯇꯛꯇꯒꯤ ꯅꯨꯡꯉꯥꯏ ꯌꯥꯏꯐꯕ ꯉꯥꯛꯇ ꯑꯣꯏꯍꯟꯅꯤꯡꯉꯦ꯫